ꯃꯌꯥꯝꯒꯤꯗꯃꯛꯇ ꯉꯁꯤꯁꯨ ꯑꯅꯧꯕ ꯃꯨꯛꯕꯥꯡ ꯑꯃ ꯄꯨꯗꯣꯏ ꯉꯁꯤ ꯃꯨꯛꯕꯥꯡꯁꯤꯗꯤ ꯍꯋꯥꯏ ꯊꯣꯡꯕ ꯃꯌꯥꯝ ꯑꯁꯤꯒꯅ ꯌꯦꯟ ꯃꯈꯣꯡ ꯊꯣꯡꯕ ꯃꯇꯨꯝ ꯈꯔꯁꯨ ꯌꯥꯎꯔꯦ ꯑꯗꯩ ꯇꯤꯜꯍꯧ ꯈꯥꯃꯦꯟ ꯑꯁꯤꯟꯕꯤ ꯑꯗꯒꯤ ꯃꯣꯔꯣꯛ ꯑꯁꯤꯅ ꯌꯦꯟ ꯃꯍꯤ ꯂꯩꯔꯦ ꯑꯁꯤ ꯃꯌꯥꯝ ꯑꯩꯗꯤ ꯕꯥꯔꯣꯗ ꯆꯥꯛ ꯆꯥꯗ꯭ꯔꯦ ꯊꯕꯛ ꯁꯨ ꯆꯠꯄꯅꯤꯅ ꯀꯣꯂ ꯍꯋꯥꯏ ꯊꯣꯡꯉꯦ ꯍꯥꯎꯒꯗꯣꯔꯤꯃꯤ ꯀꯣꯂꯣ ꯍꯋꯥꯏꯁꯦ ꯐꯖꯅ ꯆꯥꯔꯒ ꯌꯣꯡꯆꯥꯛꯇꯣ ꯐꯪꯉꯛꯇ꯭ꯔꯦ ꯉꯁꯤꯗꯤ ꯌꯣꯡꯆꯥꯛꯇꯣ ꯐꯪꯗ꯭ꯔꯦ ꯑꯩꯅ ꯌꯣꯡꯆꯥꯛꯇꯣ ꯃꯨꯛꯕꯥꯡ ꯇꯧꯕ ꯈꯨꯗꯤꯡꯒꯤ ꯌꯥꯎꯅꯕ ꯍꯥꯏꯅ ꯈꯟꯕ ꯐꯪꯗꯦ ꯐꯪꯗ꯭ꯔꯗꯤ ꯎꯄꯥꯏ ꯂꯩꯇꯦ ꯌꯥꯝ ꯐꯖꯅ ꯍꯥꯎꯔꯦ ꯌꯦꯟꯒꯤ ꯍꯥꯔꯠ ꯌꯥꯝ ꯐꯖꯅ ꯍꯥꯎꯔꯦ ꯉꯁꯤꯗꯤ ꯌꯦꯟ ꯊꯣꯡꯕꯁꯦ ꯃꯥꯒꯤ ꯏꯁꯀꯤꯟꯒ ꯀꯥꯂꯦꯟꯖꯥ ꯃꯀꯟ ꯃꯈꯣꯡ ꯆꯅꯝ ꯁꯤ ꯃꯌꯥꯝ ꯊꯤꯠꯇꯔꯛꯑꯒꯦ ꯃꯌꯥꯝ ꯃꯈꯣꯡ ꯃꯌꯥꯝ ꯀꯥꯂꯦꯟꯖꯥ ꯀꯥꯂꯦꯟꯖꯥ ꯃꯆꯦꯠ ꯑꯃ ꯆꯥꯎꯅꯦ ꯃꯌꯥꯝ ꯆꯅꯝ ꯑꯁꯤ ꯀꯩꯅꯣ ꯃꯌꯥꯝꯁꯦ ꯐꯗꯤꯒꯣꯝꯅꯤ ꯃꯈꯣꯡꯁꯦ ꯐꯖꯅ ꯍꯥꯎꯋꯦ ꯌꯥꯝ ꯉꯁꯤ ꯏꯟꯁꯥꯡꯁꯦ ꯐꯖꯅ ꯍꯥꯎꯔꯦ
ꯃꯌꯥꯝ ꯑꯩꯗ ꯋꯥ ꯑꯝꯇ ꯉꯥꯡꯅ ꯆꯥꯗꯣꯔꯤꯃꯤ Duyên makannya bahao ya. Mia malu. Hao đấy. Mia miskin. Mia mấy cái đi xin nám rồi đây. Một xa đó. Xin cháo như vậy lên thôi. Một tí thành hơn ra. Ini mau mga trong ni cikri ba.
ꯚꯤꯗꯤꯑꯣꯁꯦ ꯅꯨꯡꯉꯥꯏꯕꯤꯕ ꯇꯥꯔꯒꯗꯤ ꯂꯥꯏꯛ ꯁꯕꯁꯀ꯭ꯔꯥꯏꯕ ꯁꯦꯌꯔ ꯇꯧꯕꯤꯔꯝꯃꯣ ꯑꯗꯨꯒ ꯆꯥꯕꯁꯨ ꯂꯣꯏꯔꯕꯅꯤꯅ ꯃꯌꯥꯝ ꯃꯇꯥꯡꯁꯤꯗ ꯀꯥꯏꯅꯔꯁꯤ ꯕꯥꯏ ꯕꯥꯏ ꯇꯥꯇꯥ